ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯥꯡꯄꯣꯛꯄꯤ ꯗꯤꯁꯇ꯭ꯔꯤꯛꯀ ꯂꯣꯟꯅꯕ ꯀꯗꯥꯡꯕꯟꯗ ꯉꯁꯤ ꯑꯌꯨꯛ ꯑꯉꯟꯕꯗ ꯀꯨꯀꯤ ꯃꯤꯂꯤꯇꯦꯟꯠꯅꯤ ꯆꯤꯡꯅꯕꯁꯤꯡꯒ ꯃꯩꯇꯩ ꯈꯨꯜ ꯉꯥꯛꯄꯁꯤꯡꯒ ꯈꯨꯠꯊꯣꯛꯅꯕꯗ ꯀꯨꯀꯤ ꯃꯤꯂꯤꯇꯦꯟꯠ ꯑꯍꯨꯝ ꯁꯤꯔꯦ, ꯅꯤꯄꯥꯟꯅ ꯑꯁꯣꯛ ꯑꯄꯟ ꯅꯪꯈ꯭ꯔꯦ꯫ ꯆꯥꯎꯔꯥꯛꯅ ꯑꯌꯨꯛ ꯄꯨꯡ 4:30ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯊꯣꯛꯐꯝ ꯃꯐꯝ ꯑꯗꯨꯗ ꯂꯩꯔꯤꯕ ꯑꯩꯈꯣꯏꯒꯤ ꯏꯂꯤꯠ ꯇꯤꯚꯤꯒꯤ ꯚꯤꯗꯤꯑꯣ ꯖꯔꯅꯦꯂꯤꯁ ꯂꯣꯌꯥ ꯆꯨꯡꯈꯥꯝꯒ ꯑꯩꯈꯣꯏꯒꯤ ꯏꯗꯤꯇꯔꯒ ꯉꯥꯏꯍꯥꯛꯀꯤ ꯃꯃꯥꯡꯗ ꯄꯤꯔꯛꯈꯤꯕ ꯃꯔꯤꯛ ꯆꯨꯝꯕ ꯄꯥꯎꯗꯝ ꯇꯥꯃꯤꯟꯅꯁꯤ꯫ ꯏꯂꯤꯠ ꯇꯤꯚꯤꯒꯤ ꯕ꯭ꯔꯦꯀꯤꯡ ꯅ꯭ꯌꯨꯁꯇ ꯃꯌꯥꯝꯕꯨ ꯇꯔꯥꯝꯅ ꯑꯣꯛꯆꯔꯤ꯫ ꯃꯔꯨꯑꯣꯏꯅ ꯉꯁꯥꯏ ꯑꯩꯈꯣꯏ ꯑꯌꯨꯛ ꯄꯨꯡ 4:30ꯗꯒꯤ ꯏꯝꯐꯥꯜ ꯋꯦꯁꯀꯤ ꯃꯅꯨꯡ ꯆꯟꯅ ꯂꯩꯕ ꯀꯗꯥꯡꯕꯟ ꯑꯦꯔꯤꯌꯥꯗ ꯀꯨꯀꯤ ꯃꯤꯂꯤꯇꯦꯟꯠꯅꯤ ꯆꯤꯡꯅꯕꯁꯤꯡꯒ ꯑꯩꯈꯣꯏ ꯈꯨꯜ ꯉꯥꯛꯄꯁꯤꯡꯒ ꯈꯨꯠꯊꯣꯛꯅꯕꯗ ꯃꯤꯑꯣꯏ ꯑꯃ ꯂꯩꯈꯤꯗꯕ, ꯑꯗꯨꯒ ꯑꯩꯈꯣꯏ ꯑꯅꯤ ꯑꯃꯅ ꯑꯁꯣꯛꯄ ꯅꯪꯈꯤꯕ꯫ ꯍꯧꯖꯤꯛ ꯂꯦꯇꯦꯁ ꯑꯞꯗꯦꯠꯇ ꯉꯁꯥꯏ ꯑꯌꯨꯛꯇꯒꯤ ꯑꯩꯈꯣꯏꯒꯤ ꯚꯤꯗꯤꯑꯣ ꯖꯔꯅꯦꯂꯤꯁ ꯂꯣꯌꯥ ꯆꯨꯡꯈꯥꯝ ꯂꯩꯔꯤ꯫ ꯂꯣꯌꯥ, ꯃꯔꯨꯑꯣꯏꯅ ꯉꯁꯥꯏ ꯑꯩꯈꯣꯏ 79ꯒ ꯄꯤꯅꯈꯤꯕ ꯄꯥꯎꯗ ꯑꯩꯈꯣꯏ ꯃꯤꯑꯣꯏ ꯑꯃ ꯂꯩꯈꯤꯗ꯭ꯔꯒ ꯑꯅꯤ ꯑꯁꯣꯛꯄ ꯅꯪꯈꯤꯕꯅꯤ꯫ ꯑꯗꯨ ꯍꯧꯖꯤꯛ ꯂꯦꯇꯦꯁ ꯐꯪꯕ ꯄꯥꯎꯗ ꯃꯤꯑꯣꯏ ꯑꯍꯨꯝ, ꯀꯨꯀꯤ ꯃꯤꯂꯤꯇꯦꯟꯠ ꯑꯍꯨꯝ ꯁꯤꯈ꯭ꯔꯦ, ꯑꯗꯨꯒ ꯈꯔ ꯑꯃꯅ ꯑꯁꯣꯛ ꯑꯄꯟ ꯅꯪꯈ꯭ꯔꯦ ꯍꯥꯏꯕꯒꯤ ꯄꯥꯎ ꯐꯪꯉꯤ꯫ ꯀꯗꯥꯏ ꯐꯥꯎꯕꯗ ꯍꯧꯖꯤꯛꯀꯤ ꯂꯦꯇꯦꯁ ꯑꯞꯗꯦꯠ ꯅ꯭ꯌꯨꯁ ꯂꯩ, ꯑꯝꯇ ꯊꯝꯕꯤꯌꯨ ꯂꯣꯌꯥ꯫ ꯍꯧꯖꯤꯛ ꯐꯥꯎꯕꯗ, ꯍꯧꯖꯤꯛ ꯐꯪꯕꯗ ꯑꯩꯈꯣꯏꯅ ꯍꯧꯖꯤꯛꯀꯤ ꯑꯣꯏꯅ ꯑꯩꯈꯣꯏ ꯈꯨꯟ, ꯑꯩꯈꯣꯏ ꯃꯐꯝꯁꯤꯗꯩꯗ ꯈꯨꯟꯖꯥꯁꯤꯡꯅ ꯍꯥꯏꯕꯤꯔꯛꯄꯒꯤ ꯃꯇꯨꯡ ꯏꯟꯅ ꯉꯁꯥꯏꯒꯤ ꯑꯩꯈꯣꯏꯒꯤ ꯃꯐꯝꯁꯤꯗꯩꯗ ꯑꯩꯈꯣꯏꯒꯤ ꯀꯥꯡꯆꯨꯞꯂꯣꯝꯗꯩ ꯆꯪꯉꯛꯄꯒꯤ ꯒꯦꯜꯖꯥꯡ ꯍꯥꯏꯔꯤꯕ ꯃꯐꯝ ꯑꯁꯤꯗꯩꯗ ꯆꯪꯁꯤꯜꯂꯒ ꯑꯩꯈꯣꯏꯒꯤ ꯑꯗꯨꯗꯒꯤ ꯃꯣꯏ ꯉꯁꯥꯏꯒꯤ ꯀꯨꯀꯤꯁꯤꯡꯒꯤ ꯑꯆꯧꯕ ꯆꯔꯆ ꯑꯃ ꯂꯩ꯫ ꯆꯔꯆꯁꯤꯒꯤ ꯃꯊꯛꯁꯤꯗꯩꯗꯒꯤ ꯉꯁꯥꯏꯒꯤ ꯃꯐꯝ ꯃꯥꯏꯀꯩ ꯑꯅꯤ ꯑꯍꯨꯝ ꯊꯣꯛꯅ ꯑꯩꯈꯣꯏꯒꯤ ꯃꯩꯇꯩꯒꯤ ꯈꯨꯟ ꯇꯥꯔꯤꯕ ꯃꯐꯝ ꯑꯁꯤꯗꯩꯗ ꯑꯦꯇꯦꯛ ꯇꯧꯔꯛꯄꯅꯦ ꯍꯥꯏꯕꯒꯤ ꯑꯩꯈꯣꯏꯒꯤ ꯆꯥꯎꯅ ꯑꯩꯈꯣꯏꯒꯤ ꯈꯨꯟ ꯉꯥꯛꯄꯁꯤꯡꯗꯒꯤ ꯐꯪꯕ ꯄꯥꯎ ꯑꯃꯅ ꯐꯪꯉꯤ꯫ ꯑꯗꯨꯒ ꯉꯁꯥꯏꯒꯤ ꯃꯐꯝꯁꯤꯗꯒꯤ ꯑꯩꯈꯣꯏꯅ ꯑꯗꯨꯒꯤ ꯃꯐꯝ ꯑꯗꯨꯗꯩꯗ ꯑꯩꯈꯣꯏꯒꯤ ꯑꯦꯝꯕꯨꯂꯦꯟꯁꯁꯤꯡ ꯆꯪꯕ ꯃꯇꯝꯗ ꯑꯁꯤꯕ ꯃꯁꯥꯃꯛꯇꯤ ꯂꯧꯊꯣꯛꯄ ꯉꯝꯗ꯭ꯔꯒꯁꯨ ꯑꯦꯝꯕꯨꯂꯦꯟꯁꯇꯒꯤ ꯃꯣꯏꯒꯤ ꯈꯨꯟ ꯉꯥꯛꯄꯁꯤꯡꯗ ꯍꯥꯏꯕꯤꯔꯛꯄꯒꯤ ꯃꯇꯨꯡ ꯏꯟꯅꯗꯤ ꯃꯐꯝ ꯑꯗꯨꯗꯩꯗ ꯑꯩꯈꯣꯏꯒꯤ ꯑꯍꯨꯝ ꯑꯃꯗꯤ ꯑꯩꯈꯣꯏꯒꯤ ꯀꯨꯀꯤꯒꯤ ꯂꯥꯜꯍꯧꯕ, ꯑꯩꯈꯣꯏꯒꯤ ꯀꯨꯀꯤ ꯇꯦꯔꯣꯔꯤꯁ ꯑꯩꯈꯣꯏꯒꯤ ꯑꯍꯨꯝ ꯑꯃꯗꯤ ꯃꯐꯝ ꯑꯗꯨꯃꯛꯇꯗ ꯉꯁꯥꯏ ꯑꯉꯟꯕ ꯄꯨꯡ 4ꯗꯒꯤ ꯍꯧꯔꯛꯑꯒ ꯍꯧꯔꯛꯈꯤꯕ ꯀꯥꯞꯅꯕꯗꯨꯗꯩꯗ ꯄꯨꯡ 5 ꯐꯥꯎꯒꯤ ꯃꯅꯨꯡꯁꯤꯗ ꯑꯍꯨꯝ ꯑꯃꯗꯤ ꯂꯩꯈꯤꯗ꯭ꯔꯦꯅ ꯇꯥꯛꯄꯤꯔꯦ꯫ ꯑꯗꯨꯒ ꯅꯤꯄꯥꯟ ꯑꯃꯗꯤ ꯑꯗꯨꯒꯤ ꯃꯐꯝ ꯑꯗꯨꯗꯩꯗ ꯑꯩꯈꯣꯏꯒꯤ ꯑꯁꯣꯛ ꯑꯄꯟ ꯅꯪꯉꯝꯒꯅꯤ ꯍꯥꯏꯕꯒꯤ ꯊꯥꯖꯕ ꯄꯥꯎ ꯑꯃꯅ ꯑꯩꯈꯣꯏ ꯈꯨꯟ ꯉꯥꯛꯄꯁꯤꯡꯅ ꯍꯥꯏꯕꯤꯔꯛꯄꯒꯤ ꯃꯇꯨꯡ ꯏꯟꯅ ꯍꯧꯖꯤꯛ ꯐꯥꯎꯒꯤ ꯑꯞꯗꯦꯠꯇ ꯁꯨꯃꯥꯏꯅ ꯂꯩꯔꯤ꯫ ꯃꯔꯨꯑꯣꯏꯅ ꯑꯩꯈꯣꯏ ꯀꯨꯀꯤ ꯃꯤꯂꯤꯇꯦꯟꯠꯅꯤ ꯆꯤꯡꯅꯕꯁꯤꯡꯅ ꯀꯥꯞꯄꯛꯄꯗ ꯑꯩꯈꯣꯏ ꯃꯩꯇꯩ ꯈꯨꯜ ꯉꯥꯛꯄꯁꯤꯡꯒꯤ ꯕꯪꯀꯔꯗ ꯑꯩꯈꯣꯏ ꯅꯣꯡꯃꯩꯅ ꯄꯥꯟꯕꯒꯤ ꯃꯈꯨꯜ ꯑꯗꯨꯒ ꯀꯥꯞꯁꯤꯜꯂꯛꯄꯒꯤ ꯃꯃꯤ ꯇꯥꯕꯁꯨ ꯂꯩ ꯍꯥꯏ꯫ ꯀꯔꯝꯕ ꯃꯈꯜꯒꯤ ꯅꯣꯡꯃꯩ ꯀꯥꯞꯄꯛꯄꯒꯤ ꯄꯥꯎ ꯂꯩꯔꯕ꯭ꯔꯥ? ꯑꯩꯈꯣꯏ ꯍꯥꯏꯔꯤꯕ ꯖꯒꯥꯁꯤꯡ ꯕꯪꯀꯔꯁꯤꯡꯗꯨ ꯆꯠꯄꯒꯤ ꯈꯨꯗꯣꯡꯆꯥꯕ ꯂꯩꯕ꯭ꯔꯥ? ꯀꯔꯤ ꯂꯩ ꯂꯣꯌꯥ? ꯍꯧꯖꯤꯛ ꯐꯥꯎꯗ ꯑꯩꯈꯣꯏꯒꯤ ꯃꯣꯏꯒꯤ ꯃꯈꯜ ꯃꯈꯥ ꯀꯌꯥꯒꯤ ꯑꯩꯈꯣꯏꯒꯤ ꯀꯨꯀꯤ ꯀꯨꯀꯤꯁꯤꯡꯒ ꯂꯣꯟꯅꯕꯁꯤꯡꯗ ꯑꯩꯈꯣꯏ ꯕꯪꯀꯔ ꯑꯩꯈꯣꯏꯒꯤ ꯃꯇꯤꯛ ꯆꯥꯅ ꯐꯖꯅ ꯑꯗꯨꯝ ꯁꯥꯔꯒ ꯂꯩ꯫ ꯇꯧꯕꯇꯕꯨ ꯉꯁꯥꯏꯒꯤ ꯀꯥꯞꯁꯤꯜꯂꯛꯏꯕ ꯃꯔꯨꯗꯨꯗꯩꯗ ꯑꯩꯈꯣꯏꯒꯤ ꯕꯪꯀꯔꯒꯤ, ꯑꯩꯈꯣꯏꯒꯤ ꯃꯩꯇꯩꯁꯤꯡꯒꯤ ꯑꯣꯏꯕ ꯕꯪꯀꯔ ꯑꯁꯤꯗꯩꯗ ꯑꯩꯈꯣꯏꯒꯤ ꯕꯪꯀꯔ ꯅꯝꯕꯔ 30ꯅ ꯑꯩꯈꯣꯏꯒꯤ ꯈꯨꯜ ꯉꯥꯛꯄꯁꯤꯡꯅ ꯇꯥꯛꯄꯤꯔꯛꯑꯦ꯫ ꯃꯐꯝ ꯑꯗꯨꯗꯩꯗ ꯑꯩꯈꯣꯏꯒꯤ M16ꯒꯤ ꯃꯔꯨ ꯃꯥꯟꯕ ꯍꯥꯏꯇꯥꯔꯦ, ꯑꯗꯨꯒꯤꯗꯣ ꯑꯩꯈꯣꯏꯒꯤ ꯉꯁꯥꯏꯒꯤ ꯃꯥꯏꯀꯩ ꯑꯅꯤꯗꯒꯤ ꯀꯥꯞꯄꯛꯄꯗꯨꯅ, ꯃꯥꯏꯀꯩ ꯈꯪꯗꯅ ꯀꯥꯞꯁꯤꯜꯂꯛꯄꯗꯨꯅ ꯃꯔꯝ ꯑꯣꯏꯔꯒ ꯃꯐꯝ ꯑꯗꯨꯗꯩꯗ ꯑꯩꯈꯣꯏꯒꯤ ꯊꯣꯡ ꯃꯌꯥꯗꯨꯗꯩꯗ ꯑꯩꯈꯣꯏꯒꯤ ꯂꯥꯏꯕꯛ ꯐꯕꯗꯒꯤ ꯃꯤꯁꯤꯟ ꯑꯁꯣꯛ ꯑꯄꯟ ꯃꯩꯇꯩꯒꯤ ꯃꯥꯏꯀꯩꯗꯒꯤꯗꯤ ꯌꯥꯎꯗ꯭ꯔꯦ꯫ ꯇꯧꯕꯇꯕꯨ ꯉꯁꯥꯏꯒꯤ ꯂꯥꯏꯕꯛ ꯐꯕꯗꯒꯤ ꯊꯣꯡ ꯃꯌꯥꯗꯨꯗꯩꯗ ꯑꯩꯈꯣꯏꯒꯤ M16ꯒꯤ ꯃꯔꯨ ꯃꯥꯟꯕ ꯑꯃꯗꯤ ꯃꯐꯝ ꯑꯗꯨꯗꯩꯗ ꯑꯩꯈꯣꯏꯒꯤ ꯊꯣꯡꯗ ꯌꯥꯎꯔꯒ ꯂꯩꯔꯝꯕ ꯊꯦꯡꯅꯩ꯫ ꯑꯣ, ꯃꯔꯨꯑꯣꯏꯅ ꯍꯧꯖꯤꯛ ꯀꯔꯝꯕ ꯐꯤꯕꯝꯗ ꯂꯩ? ꯂꯥꯟ ꯀꯥꯞꯄꯒꯤ ꯊꯕꯛꯁꯦ ꯈꯨꯠ ꯅꯥꯀꯟ ꯑꯅꯤꯃꯛꯇ ꯈꯨꯠ ꯊꯣꯛꯅꯕꯒꯤ ꯊꯧꯗꯣꯛꯁꯦ ꯍꯧꯖꯤꯛ ꯂꯦꯞꯈ꯭ꯔꯕ꯭ꯔꯥ? ꯀꯔꯝꯕ ꯐꯤꯕꯝꯗ ꯂꯩꯔꯤ? ꯀꯔꯤꯗ ꯂꯩꯔꯤ, ꯂꯣꯌꯥ? ꯍꯧꯖꯤꯛ ꯐꯥꯎꯒꯤ ꯑꯣꯏꯅꯗꯤ ꯆꯞ ꯆꯥꯕꯤ ꯑꯩꯈꯣꯏꯒꯤ ꯍꯧꯖꯤꯛ ꯐꯥꯎꯒꯤ ꯑꯣꯏꯅꯗꯤ ꯅꯥꯀꯜ ꯑꯅꯤꯃꯛꯀꯤ ꯑꯣꯏꯕ ꯈꯨꯠ ꯊꯣꯛꯅꯕ ꯍꯧꯖꯤꯛꯃꯛꯀꯤ ꯑꯣꯏꯅꯗꯤ ꯂꯩꯇ꯭ꯔꯤ꯫ ꯑꯩꯈꯣꯏ ꯉꯥꯏꯍꯥꯛꯀꯤ ꯑꯣꯏꯅꯗꯤ, ꯍꯧꯖꯤꯛꯀꯤ ꯑꯣꯏꯅꯗꯤ ꯃꯐꯝꯁꯤꯗꯩꯗ ꯑꯩꯈꯣꯏꯒꯤ ꯁꯥꯟꯇꯤ ꯑꯣꯏꯅ ꯀꯩꯝꯇ ꯈꯨꯠ ꯊꯣꯛꯅꯗꯕꯤꯗ ꯂꯩꯔꯤ꯫ ꯇꯧꯕꯇꯕꯨ ꯉꯁꯥꯏꯒꯤ ꯒꯦꯜꯖꯥꯡ ꯍꯥꯏꯔꯤꯕ ꯃꯐꯝ ꯑꯁꯤꯗꯒꯤ ꯆꯪꯁꯤꯜꯂꯒ ꯑꯩꯈꯣꯏꯒꯤ ꯆꯔꯆ ꯑꯃ, ꯑꯩꯈꯣꯏꯒꯤ ꯀꯨꯀꯤꯁꯤꯡꯒꯤ ꯆꯔꯆ ꯑꯆꯧꯕ ꯑꯃ ꯂꯩ꯫ ꯃꯊꯛꯁꯤꯗꯩꯗ ꯑꯩꯈꯣꯏꯒꯤ LNGꯅꯆꯤꯡꯕ ꯑꯩꯈꯣꯏꯒꯤ ꯃꯇꯤꯛ ꯆꯥꯕ ꯑꯩꯈꯣꯏ ꯑꯥꯔꯝ ꯋꯦꯄꯟꯁꯤꯡ ꯄꯥꯏꯔꯒ ꯑꯩꯈꯣꯏ ꯆꯔꯆꯀꯤ ꯃꯊꯛꯁꯤꯗꯩꯗ ꯑꯩꯈꯣꯏꯒꯤ ꯊꯤꯜꯂꯒ ꯑꯩꯈꯣꯏꯒꯤ ꯑꯃꯨꯕ ꯐꯤꯖꯣꯜ ꯁꯦꯠꯄ ꯃꯐꯝ, ꯑꯩꯈꯣꯏꯒꯤ ꯆꯔꯆꯀꯤ ꯃꯊꯛꯁꯤꯗꯩꯗ ꯑꯩꯈꯣꯏꯒꯤ ꯉꯥꯏꯍꯥꯛ ꯂꯩꯇꯅ ꯑꯩꯈꯣꯏꯒꯤ ꯃꯩꯇꯩꯁꯤꯡꯒꯤ ꯃꯥꯏꯀꯩꯗ ꯑꯣꯟꯁꯤꯜꯂꯛꯑꯒ ꯈꯨꯠꯅ ꯑꯩꯈꯣꯏꯒꯤ ꯈꯨꯠ ꯁꯥꯅ ꯊꯤꯜꯂꯒ ꯑꯩꯈꯣꯏꯒꯤ ꯁꯤꯗꯩꯗ ꯃꯣꯏ ꯑꯩꯈꯣꯏꯒꯤ ꯃꯩꯇꯩꯁꯤꯡꯒꯤ ꯈꯨꯜ ꯂꯩꯔꯤ ꯍꯥꯏꯅ ꯇꯥꯛꯏꯕ꯭ꯔꯥ ꯅꯠꯇ꯭ꯔꯒ ꯀꯔꯤ ꯇꯧꯔꯤꯕꯅꯣ ꯍꯥꯏꯕꯒꯤ ꯆꯞ ꯆꯥꯕꯃꯛꯇꯤ ꯑꯩꯈꯣꯏꯒꯤ ꯎꯕ ꯑꯩꯈꯣꯏꯒꯤ ꯀꯩꯅꯣꯃꯛꯇꯤ ꯐꯪꯗꯦ꯫ ꯑꯗꯨ ꯇꯧꯕꯇꯕꯨ ꯑꯃꯨꯕ ꯐꯤꯖꯣꯜ ꯁꯦꯠꯂꯒ ꯉꯁꯥꯏꯒꯤ ꯆꯔꯆ ꯃꯊꯛꯁꯤꯗꯩ ꯍꯪꯒꯠ ꯍꯟꯗ ꯆꯠꯂꯒ ꯑꯩꯈꯣꯏꯒꯤ ꯃꯣꯏꯅ ꯃꯩꯇꯩꯁꯤꯡꯒꯤ ꯈꯨꯜꯁꯤꯡꯒꯤ ꯃꯥꯏꯀꯩ ꯇꯝꯅ ꯑꯗꯨꯃꯛ ꯌꯦꯡꯕꯗꯤ ꯂꯦꯞꯇ꯭ꯔꯤ ꯍꯥꯏꯇꯥꯔꯦ꯫ ꯑꯗꯣ ꯍꯧꯖꯤꯛꯁꯤ ꯁꯦꯀ꯭ꯌꯨꯔꯤꯇꯤꯒꯤ ꯑꯍꯦꯟꯕ ꯐꯣꯔꯁ ꯁꯣꯝꯖꯤꯟꯕ ꯂꯩꯕ꯭ꯔꯥ, ꯅꯠꯇ꯭ꯔꯒꯅ ꯍꯧꯖꯤꯛ ꯈꯨꯜ ꯉꯥꯛꯄꯁꯤꯡꯒ ꯑꯗꯨꯝ ꯍꯥꯏꯔꯤꯕ ꯉꯁꯥꯏ ꯊꯣꯛꯅꯈꯤꯕꯗꯨ ꯀꯨꯀꯤ ꯃꯤꯂꯤꯇꯦꯟꯠꯅ ꯆꯤꯡꯅꯕꯁꯤꯡꯒ ꯑꯗꯨꯝ ꯈꯨꯠ ꯊꯣꯛꯅꯕ꯭ꯔꯥ, ꯅꯠꯇ꯭ꯔꯒ ꯑꯍꯦꯟꯕ ꯐꯣꯔꯁ ꯊꯝꯖꯤꯜꯂꯛꯄ ꯂꯩꯕ꯭ꯔꯥ? ꯀꯔꯤ ꯂꯩ, ꯂꯣꯌꯥ? ꯍꯧꯖꯤꯛ ꯐꯥꯎꯒꯤ ꯑꯣꯏꯅꯗꯤ ꯑꯩꯈꯣꯏꯒꯤ ꯍꯥꯟꯅ ꯃꯐꯝ ꯑꯁꯤꯗ ꯂꯩꯔꯝꯕ BSF, ꯑꯩꯈꯣꯏꯒꯤ ꯀꯧꯇ꯭ꯔꯨꯛꯇ ꯆꯠꯂꯨꯔꯕ BSF ꯑꯃꯨꯛ ꯍꯟꯅ ꯑꯩꯈꯣꯏ ꯃꯐꯝ ꯑꯁꯤꯗ ꯂꯥꯛꯑꯒ ꯑꯩꯈꯣꯏꯒꯤ ꯈꯨꯟ ꯉꯥꯛꯄꯁꯤꯡꯁꯤꯒ ꯑꯩꯈꯣꯏ ꯄꯨꯟꯅ ꯍꯧꯖꯤꯛ ꯈꯨꯟ ꯉꯥꯛꯃꯤꯟꯅꯔꯤ꯫ ꯑꯗꯨꯒ BSFꯀꯤ ꯃꯥꯏꯀꯩꯗꯒꯤ ꯊꯝꯕꯤꯔꯛꯄꯒꯤ ꯃꯇꯨꯡ ꯏꯟꯅꯗꯤ ꯑꯩꯈꯣꯏꯒꯤ ꯉꯁꯥꯏꯒꯤ ꯃꯣꯏꯅ ꯉꯁꯥꯏ ꯀꯥꯞꯄꯛꯏꯕ ꯃꯥꯏꯀꯩꯁꯦ ꯀꯔꯝꯕ ꯃꯥꯏꯀꯩꯗꯒꯤꯅꯣ ꯈꯪꯗꯕꯅ ꯃꯔꯝ ꯑꯣꯏꯔꯒ ꯉꯁꯥꯏꯒꯤ ꯃꯣꯏꯗꯁꯨ ꯑꯋꯥꯕ ꯀꯌꯥ ꯊꯦꯡꯅꯕ, ꯃꯣꯏꯒꯤ ꯃꯥꯏꯀꯩꯗꯒꯤꯁꯨ ꯀꯥꯞꯂꯛꯏꯕ ꯃꯥꯏꯀꯩꯗꯣ ꯇꯥꯛꯄꯤꯌꯨ, ꯑꯗꯨꯕꯨ ꯃꯣꯏꯁꯨ ꯉꯁꯥꯏꯒꯤ ꯈꯨꯠ ꯊꯣꯛꯅꯕꯗꯨꯗ ꯌꯥꯎꯖꯒꯦ ꯍꯥꯏꯕꯒꯤ ꯄꯣꯠ ꯑꯃꯗꯤ ꯑꯩꯈꯣꯏꯅ ꯁꯨꯝ ꯋꯥꯔꯤ ꯁꯥꯟꯅꯖꯕꯗ ꯃꯣꯏꯅꯁꯨ BSFꯀꯤ ꯃꯥꯏꯀꯩꯗꯒꯤ ꯐꯣꯡꯗꯣꯛꯄꯤꯔꯛꯏ꯫ ꯇꯧꯕꯇꯕꯨ ꯉꯁꯥꯏ ꯀꯥꯞꯅꯈꯤꯕ ꯀꯨꯀꯤꯁꯤꯡꯒ ꯀꯥꯞꯅꯔꯤꯕ, ꯀꯨꯀꯤ ꯂꯥꯜꯍꯧꯁꯤꯡꯒ ꯀꯥꯞꯅꯔꯤꯕ ꯑꯗꯨ ꯀꯔꯝꯕ ꯃꯈꯜꯗ, ꯀꯔꯝꯕ ꯂꯨꯞꯀ ꯀꯥꯞꯅꯔꯤꯕꯅꯣ ꯍꯥꯏꯕꯗꯣ ꯑꯩꯈꯣꯏ ꯈꯨꯜ ꯉꯥꯛꯄꯁꯤꯡꯗꯁꯨ ꯑꯩꯈꯣꯏ ꯌꯥꯝ ꯆꯥꯎꯕ ꯋꯥꯍꯪ ꯑꯃ ꯑꯣꯏꯔꯦ꯫ ꯍꯥꯏꯕꯗꯤ ꯈꯨꯜ ꯉꯥꯛꯄꯁꯤꯡꯒꯤ ꯃꯥꯏꯀꯩꯗꯒꯤꯗꯤ ꯈꯨꯠ ꯊꯥꯈꯤꯕꯁꯨ ꯂꯩꯇꯦ, ꯑꯗꯨꯕꯨ ꯃꯐꯝ ꯑꯁꯤꯗ ꯂꯩꯔꯤꯕ ꯑꯩꯈꯣꯏꯒꯤ MRꯅꯆꯤꯡꯕ ꯃꯐꯝ ꯑꯁꯤꯗ ꯂꯩꯔꯤꯕꯁꯤꯡꯁꯨ ꯑꯩꯈꯣꯏꯒꯤ ꯂꯥꯁ ꯑꯋꯥꯔꯗ ꯑꯩꯈꯣꯏꯒꯤ ꯃꯐꯝꯁꯤꯗꯩꯗ ꯃꯣꯏ ꯂꯩꯔꯤ ꯍꯥꯏꯕꯒꯤꯗꯃꯛꯇ ꯑꯩꯈꯣꯏꯒꯤ ꯄ꯭ꯔꯣꯇꯦꯛꯁꯟꯒꯤꯗꯃꯛꯇ ꯑꯩꯈꯣꯏ ꯃꯔꯨ ꯔꯥꯎꯟ ꯑꯍꯨꯝ ꯃꯔꯤꯗꯒꯤ ꯍꯦꯟꯅ ꯀꯥꯞꯈꯤꯗꯦ꯫ ꯑꯗꯨ ꯃꯅꯨꯡꯗ ꯀꯥꯞꯅꯔꯤꯕ ꯑꯁꯤ ꯀꯅꯥꯒ ꯀꯔꯝꯅ ꯃꯇꯧ ꯀꯔꯝꯅ ꯀꯥꯞꯅꯔꯤꯕꯅꯣ ꯍꯥꯏꯕꯗꯨ ꯑꯩꯈꯣꯏ ꯍꯧꯖꯤꯛ ꯐꯥꯎꯒꯤ ꯑꯣꯏꯅꯁꯨ ꯀꯟꯅ ꯊꯤꯖꯤꯟꯖꯔꯤ꯫ ꯑꯗꯨꯒ ꯑꯁꯥꯝ ꯔꯥꯏꯐꯜꯒꯤ ꯃꯥꯏꯀꯩꯗꯒꯤꯁꯨ ꯑꯩꯈꯣꯏꯒꯤ ꯀꯥꯞꯅꯔꯤꯕꯁꯤ ꯀꯔꯝꯕ ꯃꯥꯏꯀꯩꯗ ꯀꯥꯞꯄꯤꯅꯣ ꯍꯥꯏꯕꯒꯤ ꯆꯃꯝꯅꯕꯒꯤ ꯃꯔꯛ ꯑꯁꯤꯗ ꯑꯁꯥꯝ ꯔꯥꯏꯐꯜꯒꯤ ꯃꯥꯏꯀꯩꯗꯒꯤꯁꯨ ꯁꯤꯖ ꯐꯥꯌꯔꯅꯆꯤꯡꯕ ꯀꯌꯥ ꯂꯥꯎꯔꯛꯄꯁꯨ ꯑꯩꯈꯣꯏ ꯇꯥꯗꯕꯗꯤ ꯅꯠꯇꯦ꯫ ꯃꯔꯨꯑꯣꯏꯅ ꯉꯁꯥꯏ ꯍꯥꯏꯕꯗꯨꯁꯨ ꯑꯩꯈꯣꯏ ꯑꯍꯥꯟꯕꯗ ꯑꯩꯈꯣꯏ 79ꯅ ꯄꯤꯈꯤꯕ ꯂꯩꯔꯦ ꯔꯤꯄꯣꯔꯠꯇ꯫ ꯑꯩꯈꯣꯏ ꯍꯥꯏꯔꯤꯕ ꯑꯁꯣꯛꯄꯁꯤꯡ ꯑꯗꯨ ꯑꯁꯥꯝ ꯔꯥꯏꯐꯜꯁꯀꯤ ꯄꯣꯁ ꯔꯣꯝꯗ ꯄꯨꯁꯤꯟꯈꯤ ꯍꯥꯏꯕꯒꯤ ꯄꯥꯎꯁꯨ ꯂꯩ꯫ ꯑꯗꯨ ꯉꯁꯥꯏ ꯍꯧꯖꯤꯛ ꯇꯥꯛꯄꯤꯕ ꯑꯗꯨꯃꯥꯏꯅ ꯇꯧꯗꯅ ꯑꯩꯈꯣꯏ ꯅꯣꯏꯁꯨ ꯀꯥꯞꯄꯛꯀꯅꯨ, ꯑꯩꯈꯣꯏꯁꯨ ꯀꯥꯞꯍꯜꯂꯣꯏ ꯍꯥꯏꯕꯒꯤ ꯉꯁꯥꯏ ꯁꯤꯖ ꯐꯥꯌꯔꯒꯤ ꯋꯥꯐꯝ ꯑꯃ ꯑꯩꯈꯣꯏ ꯑꯁꯥꯝ ꯔꯥꯏꯐꯜꯁꯀꯤ ꯃꯥꯏꯀꯩꯗꯒꯤ ꯐꯣꯡꯗꯣꯔꯛꯑꯦ ꯍꯥꯏꯕ ꯋꯥꯐꯝꯁꯨ ꯂꯩ꯫ ꯑꯗꯨꯅ ꯉꯁꯥꯏ ꯑꯁꯣꯛ ꯑꯄꯟ ꯃꯌꯥꯝ ꯑꯃ ꯑꯩꯈꯣꯏ ꯑꯁꯥꯝ ꯔꯥꯏꯐꯜꯁꯀꯤ ꯀꯦꯝ ꯂꯣꯝꯗ ꯄꯨꯁꯤꯟꯈꯤ ꯍꯥꯏꯕꯒꯤ ꯄꯣꯠꯁꯤ ꯀꯗꯥꯏ ꯐꯥꯎꯕꯗ ꯆꯨꯝꯕ ꯀꯔꯤ ꯂꯩ, ꯂꯣꯌꯥ? ꯑꯗꯣ ꯍꯧꯖꯤꯛꯃꯛꯀꯤ ꯑꯣꯏꯅꯗꯤ ꯑꯗꯨꯝꯕꯒꯤ ꯍꯧꯖꯤꯛ ꯑꯩꯅ ꯍꯧꯖꯤꯛꯀꯤ ꯑꯅꯧꯕ ꯑꯞꯗꯦꯠꯇꯗꯤ ꯑꯗꯨꯃꯛꯀꯤ ꯍꯧꯖꯤꯛꯃꯛꯀꯤ ꯑꯣꯏꯕ ꯄꯥꯎꯗꯗꯤ ꯀꯩꯅꯣ ꯂꯩꯇ꯭ꯔꯤ꯫ ꯑꯗꯨ ꯇꯧꯕꯇꯕꯨ ꯑꯩꯈꯣꯏꯁꯨ ꯃꯐꯝ ꯑꯗꯨꯗ ꯆꯪꯁꯤꯜꯂꯒ ꯀꯃꯥꯏꯅ ꯇꯧꯔꯒ ꯃꯐꯝꯁꯤꯗꯩꯗ ꯀꯃꯥꯏꯅ ꯇꯧꯔꯒ ꯑꯁꯥꯝ ꯔꯥꯏꯐꯜꯒꯤ ꯃꯈꯨꯠꯇ ꯀꯃꯥꯏꯅ ꯆꯪꯒꯗꯧꯔꯤꯕꯅꯣ ꯅꯠꯇ꯭ꯔꯒ ꯀꯃꯥꯏꯅ ꯇꯧꯒꯗꯣꯏꯅꯣ ꯍꯥꯏꯕꯗꯣ ꯈꯨꯜꯒꯤ ꯉꯥꯛꯄꯁꯤꯡꯒꯤ ꯃꯥꯏꯀꯩꯗꯒꯤꯁꯨ ꯀꯟꯅ ꯑꯩꯈꯣꯏꯒꯤ ꯁꯣꯝ ꯅꯥꯀꯟꯗꯒꯤꯁꯨ ꯀꯟꯅ ꯔꯤꯄꯣꯔꯠ ꯂꯧꯅꯔꯤ ꯍꯥꯏꯇꯥꯔꯦ꯫ Okay, thank you so much, ꯂꯣꯌꯥ꯫ ꯑꯩꯈꯣꯏ ꯃꯈꯥ ꯇꯥꯕ ꯑꯞꯗꯦꯠ ꯑꯗꯨꯃꯛ ꯂꯧꯖꯒꯦ꯫ ꯑꯗꯨꯒ ꯆꯦꯛꯁꯤꯟꯅ ꯂꯩꯕꯤꯌꯨ꯫ ꯍꯧꯖꯤꯛ ꯂꯩꯔꯤꯕ ꯑꯁꯤꯗ ꯑꯩꯈꯣꯏ ꯅꯍꯥꯟꯁꯨ ꯑꯩꯈꯣꯏꯒꯤ ꯀꯦꯃꯦꯔꯥ ꯄꯔꯁꯟ ꯂꯥꯡꯉꯝꯕ ꯑꯩꯈꯣꯏ ꯀꯦꯃꯦꯔꯥꯗ ꯄꯥꯜꯍꯧꯗꯅ ꯃꯥꯃꯛꯇꯤ ꯑꯩꯈꯣꯏ ꯈꯨꯗꯣꯡꯊꯤꯕꯗꯤ ꯊꯣꯛꯍꯧꯗ꯭ꯔꯦ꯫ ꯑꯗꯨꯅ ꯃꯌꯥꯝꯅ ꯆꯦꯛꯁꯤꯜꯂꯒ ꯔꯤꯄꯣꯔꯇꯤꯡ ꯇꯧꯕ ꯃꯇꯝꯗ ꯌꯥꯝ ꯆꯦꯛꯁꯤꯟꯕꯤꯌꯨ ꯍꯥꯏꯕ ꯋꯥꯐꯝ ꯊꯝꯖꯒꯦ꯫ Thank you so much, ꯂꯣꯌꯥ꯫ Thank you, sir. ꯍꯧꯖꯤꯛ ꯑꯩꯈꯣꯏꯅ ꯃꯌꯥꯝꯗ ꯄꯥꯎ ꯊꯝꯕꯤꯈꯤꯕꯗꯨ ꯂꯣꯌꯥꯅꯤ꯫ ꯑꯩꯈꯣꯏ ꯃꯔꯨꯑꯣꯏꯅ 79 ꯑꯃꯗꯤ ꯃꯕꯥꯅꯤ ꯇꯣꯉꯥꯟ ꯇꯣꯉꯥꯟꯕ ꯁꯥꯏꯠ ꯁꯥꯏꯠꯁꯤꯡꯗ ꯂꯩꯅꯔꯀꯥꯟꯗ ꯑꯩꯈꯣꯏ ꯃꯌꯥꯝꯗ ꯔꯤꯄꯣꯔꯠ, ꯑꯆꯨꯝꯕ ꯔꯤꯄꯣꯔꯠꯁꯦ ꯄꯤꯅꯕ ꯍꯣꯠꯅꯕꯅꯤꯅ, ꯁꯣ ꯐꯥꯔ ꯉꯁꯥꯏ ꯑꯩꯈꯣꯏ 79ꯅ ꯃꯤꯑꯣꯏ ꯑꯃ ꯂꯩꯈꯤꯗ꯭ꯔꯦ ꯀꯨꯀꯤ ꯃꯤꯂꯤꯇꯦꯟꯠꯀꯤ, ꯑꯗꯨꯒ ꯑꯅꯤ ꯁꯣꯛꯑꯦ ꯍꯥꯏꯕꯗꯣ ꯍꯧꯖꯤꯛ ꯃꯤ ꯑꯍꯨꯝ ꯁꯨꯔꯒꯅꯤ ꯍꯥꯏꯕ ꯋꯥꯐꯝ ꯊꯝꯃꯤ, ꯑꯗꯨꯒ ꯅꯤꯄꯥꯜ ꯂꯣꯝꯅ ꯑꯁꯣꯛꯄ ꯅꯪꯒꯅꯤ ꯍꯥꯏꯕ ꯋꯥꯐꯝꯁꯤꯅꯤ꯫ ꯑꯗꯨꯅ ꯍꯧꯖꯤꯛꯁꯨ ꯃꯈꯥ ꯇꯥꯅ ꯑꯩꯈꯣꯏ ꯅꯥꯔꯥꯌꯟ ꯁꯦꯅꯥ ꯉꯔꯥꯡ ꯃꯅꯤꯡ ꯂꯩꯀꯥꯏꯗ ꯈꯨꯠ ꯊꯣꯛꯅꯕꯒꯤ ꯄꯥꯎꯁꯨ ꯂꯩ꯫ ꯃꯐꯝ ꯑꯗꯨꯗ ꯑꯩꯈꯣꯏꯒꯤ ꯂꯥꯡꯉꯝꯕ ꯑꯃꯗꯤ ꯑꯩꯈꯣꯏꯒꯤ ꯖꯣꯟꯁꯟ ꯂꯩꯔꯤ꯫ ꯃꯌꯥꯝꯗ ꯑꯩꯈꯣꯏ ꯂꯦꯞꯇꯅ ꯍꯧꯖꯤꯛꯀꯤ ꯄꯥꯎꯁꯤ, ꯕ꯭ꯔꯦꯀꯤꯡ ꯅ꯭ꯌꯨꯁꯁꯤ ꯄꯤꯅꯕ ꯍꯣꯠꯅꯖꯒꯦ꯫ ꯑꯗꯨꯅ ꯂꯦꯞꯇꯅ ꯑꯗꯨꯃꯛ ꯑꯩꯈꯣꯏ ꯏꯂꯤꯠ ꯇꯤꯚꯤꯒꯤ ꯕ꯭ꯔꯦꯀꯤꯡ ꯅ꯭ꯌꯨꯁ ꯌꯦꯡꯗꯨꯅ ꯂꯩꯕꯤꯌꯨ꯫ ꯃꯌꯥꯝꯗ ꯍꯧꯖꯤꯛ ꯊꯣꯛꯏꯕ ꯂꯥꯟ ꯑꯁꯤꯒꯤ ꯃꯔꯤꯛ ꯆꯨꯝꯕ ꯄꯥꯎ꯫